ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯇꯤꯡꯀꯣꯛ ꯂꯥꯏꯀꯣꯛ ꯍꯥꯏꯔꯤꯕ ꯋꯥꯔꯤ ꯑꯗꯨꯒꯤ ꯅꯤꯄꯥꯜꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯑꯃꯥꯏꯕ ꯑꯉꯧ ꯁꯅꯥ ꯑꯗꯨ ꯅꯣꯡꯊꯣꯟꯒꯤ ꯃꯅꯥꯛꯇ ꯆꯪꯁꯤꯜꯂꯛꯇꯨꯅ ꯃꯈꯣꯏ ꯑꯅꯤ ꯄꯨꯟꯅ ꯐꯝꯃꯤꯟꯅꯔꯤ꯫ ꯃꯇꯝ ꯑꯗꯨꯗ ꯅꯣꯡꯊꯣꯟꯅ, "ꯑꯣꯖꯥ, ꯑꯣꯖꯥꯅ ꯑꯩꯒꯤ ꯑꯁꯤꯗ ꯂꯥꯛꯄꯤꯔꯤꯕ ꯑꯁꯤꯕꯨ?" ꯑꯁꯨꯝꯅ ꯍꯪꯂꯛꯄꯗꯨꯗ ꯑꯉꯧ ꯁꯅꯥꯅ, "ꯍꯥꯏ, ꯀꯔꯤꯒꯤꯅꯣꯅꯦ? ꯅꯪꯒꯤ ꯅꯇꯥꯎ ꯁꯦꯂꯨꯡꯕꯒ ꯅꯪꯒ ꯑꯗꯨꯛ ꯊꯤꯅ ꯈꯠꯅꯔꯤꯕꯗꯨꯕꯣ? ꯍꯥꯏ, ꯃꯗꯨ ꯇꯧꯒꯅꯨ, ꯐꯠꯇꯦ ꯍꯥꯏꯗꯨꯅ ꯑꯩ ꯍꯥꯏꯕ ꯂꯥꯛꯂꯤꯕꯅꯤ꯫ ꯍꯥꯏ, ꯀꯔꯤꯒꯤꯅꯣ ꯅꯪꯅ ꯑꯗꯨꯒ ꯅꯪꯒꯤ ꯅꯇꯥꯎ ꯁꯦꯂꯨꯡꯕꯗ ꯑꯗꯨꯛ ꯂꯨꯔꯕ ꯃꯍꯩꯒ ꯊꯥꯖꯤꯜꯂꯤꯕꯗꯨꯕꯨ ꯀꯔꯤꯒꯤꯅꯣ ꯍꯥꯏꯕꯅꯤ? ꯅꯕꯥꯅꯤ ꯃꯍꯩ ꯆꯥꯡ ꯌꯦꯡꯅꯕꯗ ꯇꯧꯔꯤꯕ ꯊꯕꯛꯂꯥ ꯍꯥꯏꯕꯅꯤꯗ꯫" ꯑꯗꯨꯝꯅ ꯍꯥꯏꯔꯛꯄꯗ ꯅꯣꯡꯊꯣꯟꯅ, "ꯅꯠꯇꯦ ꯑꯣꯖꯥ, ꯃꯍꯥꯛꯁꯤ ꯃꯅꯨꯡ ꯈꯔ ꯀꯜꯂꯤ, ꯃꯉꯛ ꯈꯔ ꯊꯦꯛꯀꯠꯂꯤ꯫ ꯃꯥꯒꯤ ꯑꯩꯒꯤ ꯍꯥꯏꯗꯅ ꯇꯣꯉꯥꯟ ꯇꯣꯉꯥꯟ ꯈꯥꯏꯗꯣꯛꯄ ꯌꯥꯝꯅ ꯍꯩ꯫ ꯍꯣꯏ, ꯃꯗꯨ ꯈꯥꯏꯗꯣꯛꯆꯔꯣ, ꯑꯗꯨꯕꯨ ꯑꯩꯒꯤ ꯐꯪꯒꯗꯕ ꯆꯥꯛꯊꯨꯡ ꯑꯗꯨꯗꯤ ꯃꯍꯥꯛꯅ ꯃꯨꯜꯂꯒ ꯑꯗꯨꯃꯛ ꯁꯤꯖꯤꯟꯅꯗꯨꯅ ꯂꯩꯔꯤ꯫ ꯃꯗꯨꯒꯤꯗꯃꯛ ꯑꯩꯁꯨ ꯁꯥꯎꯅꯤꯡꯗꯨꯅ ꯑꯩꯁꯨ ꯑꯉꯝ ꯇꯥꯔꯛꯂꯤꯕꯅꯤ ꯑꯣꯖꯥ꯫" "ꯍꯥꯏ, ꯀꯔꯤꯅꯣꯅꯦ ꯅꯪꯅ ꯍꯥꯏꯔꯤꯕꯁꯤꯕꯣ? ꯀꯔꯤ ꯀꯔꯝꯕ ꯆꯥꯛꯊꯨꯡꯅꯣꯅꯦ ꯍꯩ?" ꯑꯗꯨꯝꯅ ꯑꯉꯧ ꯁꯅꯥꯅ ꯍꯪꯂꯛꯄꯗꯨꯗ ꯅꯣꯡꯊꯣꯟꯅ ꯊꯣꯛꯈ꯭ꯔꯕ ꯊꯧꯗꯣꯛꯁꯤꯡ ꯑꯗꯨꯒꯤ ꯋꯥꯔꯤꯗꯣ ꯂꯣꯏꯅꯃꯛ ꯂꯤꯗꯨꯅ ꯈꯪꯍꯜꯂꯤ꯫ ꯋꯥꯐꯝ ꯄꯨꯝꯅꯃꯛ ꯇꯥꯔꯕꯗ ꯑꯉꯧ ꯁꯅꯥꯅ, "ꯅꯕꯥꯅꯤꯁꯦ ꯏꯕꯣ, ꯃꯊꯣꯡ ꯆꯥꯗꯕ ꯊꯕꯛ ꯀꯌꯥ ꯑꯃ ꯇꯧꯔꯝꯂꯤꯕ ꯖꯥꯠꯅꯤꯅꯦ꯫ ꯑꯩ ꯋꯥ ꯍꯥꯏꯒꯦ ꯃꯨꯟꯅ ꯇꯥꯎ꯫ ꯁꯦꯂꯨꯡꯕꯅ ꯄꯥꯏꯔꯤꯕ ꯈꯨꯇꯨꯝꯃꯨꯛ ꯆꯥꯎꯔꯦ ꯍꯥꯏꯔꯤꯕ ꯈꯨꯖꯥꯏ ꯃꯆꯥ ꯑꯗꯨ, ꯁꯅꯥꯒꯤ ꯈꯨꯖꯥꯏ ꯑꯗꯨ ꯏꯆꯝ ꯆꯝꯕ ꯈꯨꯖꯥꯏ ꯑꯃ ꯅꯠꯇꯦ꯫ ꯃꯗꯨ ꯊꯥ ꯊꯥ ꯂꯥꯎꯅ ꯃꯅꯨꯡ ꯑꯗꯨꯗ ꯏꯍꯣ ꯍꯣꯔꯒ ꯂꯩꯔꯤꯕ ꯈꯨꯖꯥꯏꯅꯤ꯫ ꯈꯨꯖꯥꯏ ꯑꯗꯨꯗꯒꯤ ꯅꯍꯥꯛꯅ ꯅꯨꯡꯇꯤ ꯅꯨꯃꯤꯠ ꯈꯨꯗꯤꯡꯒꯤ ꯁꯅꯥꯒꯤ ꯁꯦꯟꯖꯦꯛ ꯑꯃꯃꯝ ꯂꯧꯊꯣꯛꯄ ꯌꯥꯒꯗꯧꯔꯤꯕꯅꯤ꯫ ꯁꯦꯟꯖꯦꯛ ꯑꯁꯤꯒꯤ ꯃꯃꯜꯁꯤ ꯑꯁꯨꯛꯀꯤ ꯃꯇꯤꯛ ꯇꯥꯡꯈ꯭ꯔꯦ꯫ ꯅꯕꯥꯅꯤꯅ ꯐꯪꯂꯦ ꯍꯥꯏꯔꯤꯕ ꯄꯣꯠꯁꯛ ꯑꯗꯨꯗꯒꯤ ꯍꯦꯟꯅ ꯃꯍꯥꯛꯅ ꯃꯃꯜ ꯌꯥꯝꯂꯛꯀꯗꯧꯔꯤꯕꯅꯤ꯫ ꯍꯥꯏꯔꯤꯕ ꯁꯦꯟꯖꯦꯛ ꯑꯁꯤ ꯁꯦꯟꯖꯦꯛꯅꯤ ꯍꯥꯏꯖꯕꯒꯤ ꯋꯥꯅꯤ, ꯁꯦꯟꯖꯦꯛꯃꯛꯇꯤ ꯅꯠꯇꯦ꯫ ꯃꯁꯤꯒꯤ ꯁꯦꯟꯖꯦꯛ ꯑꯁꯤ ꯀꯌꯥꯒꯤ ꯃꯇꯤꯛ ꯊꯥꯒꯦ ꯍꯥꯏꯕꯕꯨ ꯈꯨꯕꯤꯃꯨꯛꯀꯤ ꯆꯥꯡ ꯊꯥꯒꯗꯧꯔꯤꯕꯅꯤ, ꯑꯗꯨꯒ ꯄꯥꯛꯄꯁꯨ ꯑꯗꯨꯃꯛ ꯄꯥꯛꯀꯗꯧꯔꯤꯕꯅꯤ꯫ ꯃꯔꯝ ꯑꯗꯨꯅ ꯍꯥꯏꯔꯤꯕ ꯁꯅꯥ ꯃꯆꯦꯠ ꯃꯆꯦꯠ ꯑꯗꯨ ꯅꯨꯡꯇꯤ ꯅꯨꯃꯤꯠꯒꯤ ꯑꯃꯃꯝ ꯂꯧꯊꯣꯛꯂꯕꯗꯤ ꯈꯥ ꯀꯌꯥꯝ ꯌꯥꯝꯅ ꯐꯪꯒꯅꯤ꯫ ꯃꯔꯝ ꯑꯗꯨꯅ ꯈꯨꯖꯥꯏ ꯑꯗꯨ ꯅꯪꯅꯁꯨ ꯐꯪꯕ ꯌꯥꯗꯦ, ꯑꯗꯨꯒ ꯁꯤꯂꯨꯡꯕꯅꯁꯨ ꯐꯪꯕ ꯌꯥꯗꯦ꯫ ꯃꯗꯨꯗꯤ ꯂꯥꯏꯒꯤ ꯑꯣꯏꯕ ꯄꯣꯠꯅꯤ꯫ ꯃꯔꯝ ꯑꯗꯨꯅꯅꯤ ꯀꯔꯤꯁꯨ ꯂꯩꯇꯕ ꯈꯨꯖꯥꯏ ꯑꯗꯨꯒꯤꯗꯃꯛꯇ ꯅꯕꯥꯅꯤꯅ ꯍꯥꯠꯇꯣꯛꯅꯕ ꯃꯈꯩ ꯌꯦꯡꯊꯤꯅꯅꯔꯤꯕꯁꯤ꯫ ꯃꯔꯝ ꯑꯗꯨꯅ ꯑꯩ ꯁꯦꯂꯨꯡꯕꯗ ꯅꯤꯡꯊꯤꯅ ꯋꯥꯔꯤꯗꯨ ꯁꯥꯔꯒ ꯑꯩꯅ ꯈꯨꯖꯥꯏ ꯑꯗꯨ ꯅꯤꯡꯊꯤꯅ ꯂꯣꯏꯁꯤꯟꯕꯤꯒꯦ꯫ ꯈꯨꯖꯥꯏ ꯑꯗꯨꯕꯨ ꯄꯥꯏꯔꯤꯕ ꯃꯤ ꯑꯗꯨꯁꯨ ꯄꯨꯟꯁꯤ ꯁꯥꯡꯉꯔꯣꯏꯗꯕꯅꯤ꯫ ꯃꯔꯝ ꯑꯗꯨꯅ ꯃꯗꯨ ꯌꯥꯝꯅ ꯐꯠꯇꯕ ꯊꯕꯛꯅꯤ꯫ ꯃꯔꯝ ꯑꯗꯨꯅ ꯅꯕꯥꯅꯤ ꯃꯥꯟꯅꯔꯒ ꯈꯟꯅꯔꯤꯕ ꯑꯁꯤ ꯇꯣꯛꯊꯣꯛꯂꯦ ꯍꯥꯏꯔꯒ ꯈꯨꯖꯥꯏ ꯃꯆꯥ ꯑꯗꯨꯕꯨ ꯐꯪꯈꯤꯕ ꯆꯤꯡꯈꯨꯜ ꯑꯗꯨꯗ ꯑꯃꯨꯛ ꯍꯟꯅ ꯆꯠꯇꯨꯅ ꯃꯗꯨꯕꯨ ꯐꯨꯝꯂꯨꯒꯗꯕꯅꯤ꯫ ꯅꯠꯇ꯭ꯔꯕꯗꯤ ꯑꯐꯕ ꯑꯣꯏꯔꯣꯏꯀꯣ꯫ ꯑꯣꯖꯥ, ꯑꯣꯖꯥꯅ ꯍꯥꯏꯕꯒꯤ ꯋꯥꯐꯝ ꯑꯗꯨ ꯇꯥꯔꯨꯕꯗ ꯑꯩꯗꯤ ꯍꯧꯖꯤꯛꯃꯛꯄꯨ ꯍꯦꯟꯅ ꯍꯦꯟꯅ ꯄꯥꯝꯁꯤꯜꯂꯛꯂꯦ꯫ ꯑꯩꯈꯣꯏꯅ ꯐꯪꯂꯕ ꯄꯣꯠꯇꯨꯕꯨ ꯀꯔꯤ ꯇꯧꯕꯒꯤ ꯆꯤꯡꯈꯨꯜ ꯑꯗꯨꯗ ꯑꯃꯨꯛ ꯊꯝꯂꯨꯅꯤ ꯍꯥꯏꯕꯒꯤ ꯑꯣꯖꯥ? ꯃꯗꯨ ꯑꯩ ꯁꯨꯡꯁꯣꯏ ꯁꯣꯏꯗꯅ ꯁꯦꯂꯨꯡꯕꯒꯤ ꯃꯈꯨꯠꯇꯒꯤ ꯂꯧꯗꯕ ꯌꯥꯗꯦ꯫ ꯅꯠꯇ꯭ꯔꯒꯅ ꯁꯦꯂꯨꯡꯕꯗ ꯃꯗꯣ ꯍꯞꯇꯥ ꯑꯃꯃꯝ ꯊꯝꯂꯁꯤ, ꯅꯠꯇ꯭ꯔꯒꯅ ꯊꯥ ꯑꯃꯃꯝ ꯄꯥꯏꯅꯁꯤ ꯍꯥꯏꯗꯅ ꯑꯩ ꯍꯦꯛꯇꯃꯛ ꯍꯥꯏꯔꯨꯔꯒꯦ꯫ ꯑꯗꯨꯝꯅ ꯊꯥ ꯑꯃꯃꯝ ꯄꯥꯏꯅꯔꯕꯗꯤ ꯏꯕꯥꯅꯤꯁꯨ ꯏꯅꯥꯛ ꯈꯨꯜꯂꯅꯤ꯫ ꯏꯕꯥꯅꯤꯅ ꯍꯌꯦꯡ ꯁꯤꯔꯝꯗꯥꯏ ꯑꯗꯨꯗ ꯈꯨꯖꯥꯏ ꯑꯗꯨ ꯃꯥꯡꯍꯜꯂꯝꯂꯒ ꯂꯣꯏꯔꯦꯅꯦ ꯑꯣꯖꯥ꯫ ꯍꯥꯏ ꯑꯄꯪꯕ, ꯅꯪꯅ ꯈꯜꯂꯤꯕꯗꯨꯅ ꯈꯨꯖꯥꯏ ꯑꯗꯨꯗꯒꯤ ꯐꯪꯂꯤꯕ ꯁꯅꯥꯒꯤ ꯁꯦꯟꯖꯦꯛ ꯑꯗꯨꯅ ꯅꯈꯣꯏꯒꯤ ꯏꯃꯨꯡ ꯃꯅꯨꯡ ꯑꯁꯤ ꯆꯥꯎꯈꯠꯍꯧꯔꯕ ꯃꯇꯨꯡꯗ, ꯅꯨꯡꯉꯥꯏꯍꯧꯔꯕ ꯃꯇꯨꯡꯗ, ꯃꯗꯨ ꯅꯈꯣꯏꯅ ꯁꯤꯔꯝꯗꯥꯏꯗ ꯈꯨꯖꯥꯏ ꯑꯗꯨ ꯃꯥꯡꯍꯟꯈ꯭ꯔꯒ ꯂꯣꯏꯔꯦ, ꯐꯨꯝꯖꯤꯟꯈ꯭ꯔꯒ ꯂꯣꯏꯔꯦ ꯍꯥꯏꯗꯨꯅ ꯈꯜꯂꯤ꯫ ꯑꯗꯨꯒ ꯅꯈꯣꯏ ꯁꯤꯃꯗꯤ ꯈꯪꯗ꯭ꯔꯦ꯫ ꯈꯨꯖꯥꯏ ꯑꯗꯨꯕꯨ ꯁꯤꯖꯤꯟꯅꯔꯤꯕ ꯃꯤ ꯑꯗꯨꯅ ꯍꯦꯛ ꯁꯤꯈꯤꯕꯒ ꯃꯍꯥꯛꯅ ꯂꯦꯞꯁꯜꯂꯝꯂꯤꯕ ꯂꯟ ꯊꯨꯝ ꯃꯌꯥꯝ ꯑꯗꯨ ꯂꯣꯏꯅꯃꯛ ꯑꯔꯦꯝꯕꯗ ꯃꯊꯣꯡ ꯃꯔꯝ ꯈꯪꯗꯅ ꯂꯣꯏꯅꯃꯛ ꯃꯥꯡꯈꯤꯗꯧꯔꯤꯕꯅꯤ, ꯆꯠꯈꯤꯗꯧꯔꯤꯕꯅꯤ꯫ ꯃꯔꯝ ꯑꯗꯨꯅ ꯀꯔꯤꯁꯨ ꯀꯥꯟꯅꯕ ꯐꯪꯂꯣꯏ꯫ ꯅꯍꯥꯛꯅ ꯍꯤꯡꯂꯤꯉꯩꯒꯤ ꯃꯇꯝ ꯈꯔ ꯑꯁꯤꯗ ꯑꯗꯨꯝ ꯅꯨꯡꯉꯥꯏꯊꯣꯛꯀꯗꯕ ꯃꯉꯥꯏꯔꯦ꯫ ꯑꯗꯨꯝꯅ ꯍꯥꯏꯔꯛꯄꯗ ꯅꯣꯡꯊꯣꯟꯅ, "ꯑꯣꯖꯥ, ꯑꯗꯨꯕꯨ ꯑꯣꯏꯔꯕꯁꯨ ꯀꯩꯁꯨ ꯀꯥꯏꯕ ꯂꯩꯇꯦ꯫ ꯑꯩ ꯈꯨꯖꯥꯏ ꯑꯗꯣ ꯂꯧꯗꯕ ꯁꯨꯡꯌꯥꯃꯛ ꯌꯥꯗꯕꯅꯤ꯫" ꯑꯗꯨꯝꯅ ꯍꯥꯏꯔꯛꯄꯗ ꯑꯃꯥꯏꯕ ꯑꯉꯧ ꯁꯅꯥꯅ, "ꯉꯥꯡꯅꯕꯁꯤ ꯑꯣꯟꯊꯣꯛꯅ ꯋꯥꯒꯗꯧꯔꯤꯗ꯫ "ꯐꯔꯦ, ꯐꯔꯦ, ꯑꯗꯨꯗꯤ ꯈꯨꯖꯥꯏ ꯑꯗꯨꯒꯤ ꯃꯇꯥꯡꯗ ꯅꯕꯥꯅꯤ ꯈꯟꯅꯕꯗꯨꯗꯤ ꯈꯟꯅꯒꯅꯨ꯫ ꯅꯪꯅ ꯍꯥꯏꯔꯤꯕ ꯑꯗꯨꯃꯥꯏꯅ ꯑꯩꯅ ꯍꯥꯏꯕꯁꯤ ꯌꯥꯗ꯭ꯔꯕꯅꯤꯅ ꯊꯥ ꯑꯃꯃꯝ ꯋꯥꯏꯅꯒꯦꯔꯥ, ꯅꯠꯇ꯭ꯔꯒꯅ ꯍꯞꯇꯥ ꯑꯃꯃꯝ ꯄꯥꯏꯅꯒꯦꯔꯥ, ꯀꯔꯤꯅꯣꯃ ꯇꯧꯔꯣꯀꯣ꯫ ꯐꯔꯦ, ꯐꯔꯦ, ꯑꯩ ꯆꯠꯂꯒꯦ꯫" ꯑꯁꯨꯝꯅ ꯍꯥꯏꯔꯒ ꯑꯉꯧ ꯁꯅꯥꯗꯨ ꯐꯝꯂꯝꯕꯗꯒꯤ ꯍꯧꯒꯠꯇꯨꯅ ꯆꯠꯈꯤꯒꯦ ꯇꯧꯔꯛꯄꯗ, ꯑꯃꯥꯏꯕ ꯅꯣꯡꯊꯣꯟꯅ ꯆꯥꯛ ꯆꯥꯔꯒ ꯍꯟꯈꯤꯅꯕ ꯍꯥꯏꯔꯤ꯫ ꯑꯗꯨꯕꯨ ꯑꯉꯧ ꯁꯅꯥ ꯃꯍꯥꯛ ꯉꯁꯤꯗꯤ ꯕ꯭ꯔꯇ ꯅꯨꯃꯤꯠ ꯇꯥꯏ, ꯑꯗꯨꯅ ꯆꯥꯛ ꯆꯥꯔꯔꯣꯏ ꯍꯥꯏꯔꯝꯂꯒ ꯃꯍꯥꯛ ꯆꯠꯈ꯭ꯔꯦ꯫ ꯃꯇꯝ ꯑꯗꯨꯗ ꯅꯣꯡꯊꯣꯟꯗꯤ ꯑꯃꯥꯏꯕ ꯑꯉꯧ ꯁꯅꯥꯅ ꯍꯥꯏꯔꯝꯂꯤꯕ ꯋꯥꯐꯝ ꯑꯗꯨꯅꯒ ꯑꯆꯨꯝꯕ ꯑꯣꯏꯔꯝꯂꯕꯗꯤ ꯃꯍꯥꯛ ꯑꯁꯨꯛꯀꯤ ꯃꯇꯤꯛ ꯏꯅꯥꯛ ꯀꯩꯔꯥꯛ ꯈꯨꯟꯕ ꯃꯤꯁꯛ ꯑꯃ ꯑꯣꯏꯔꯒꯅꯤ ꯍꯥꯏꯗꯨꯅ ꯋꯥꯈꯜ ꯃꯑꯣꯟ ꯃꯑꯣꯟ ꯈꯟꯕ ꯍꯧꯔꯛꯂꯤ꯫ ꯑꯗꯨꯒ ꯁꯦꯂꯨꯡꯕꯒꯤ ꯃꯅꯥꯛꯇ ꯆꯠꯇꯨꯅ ꯁꯅꯥꯒꯤ ꯈꯨꯖꯥꯏ ꯃꯆꯥ ꯑꯗꯣ ꯂꯧꯔꯨꯗꯕ ꯁꯨꯌꯥꯃꯛ ꯌꯥꯗ꯭ꯔꯦ ꯍꯥꯏꯗꯨꯅ ꯈꯜꯂꯤꯕꯅꯤ꯫ ꯃꯁꯤꯒꯤ ꯃꯇꯨꯡ ꯁꯣꯝꯗꯅ ꯀꯝꯗꯧꯔꯤ? ꯁꯦꯂꯨꯡꯕꯁꯨ ꯃꯁꯥ ꯈꯔ ꯅꯨꯡꯉꯥꯏꯔꯛꯂꯗꯨꯅ ꯃꯍꯥꯛ ꯏꯃꯨꯡꯒꯤ ꯊꯕꯛ ꯏꯪꯈꯥꯡ ꯈꯔ ꯂꯣꯏꯁꯤꯜꯂꯤ꯫ ꯑꯗꯨꯒꯤ ꯃꯇꯨꯡꯗ ꯉꯍꯥꯟꯋꯥꯏ ꯃꯍꯥꯛꯅ ꯂꯣꯠꯁꯤꯟꯗꯨꯅ ꯊꯝꯈꯤꯕ ꯈꯨꯖꯥꯏ ꯃꯆꯥ ꯑꯗꯣ ꯑꯃꯨꯛꯇꯕꯨ ꯌꯥꯎꯔꯤꯕ꯭ꯔꯥ ꯂꯩꯔꯤꯕ꯭ꯔꯥ ꯌꯦꯡꯒꯦ ꯈꯜꯂꯗꯨꯅ ꯃꯍꯥꯛꯀꯤ ꯀꯥꯗ ꯆꯪꯂꯛꯇꯨꯅ ꯇꯔꯪ ꯑꯗꯣ ꯍꯥꯏꯒꯠꯇꯨꯅ ꯌꯦꯡꯉꯤ꯫ ꯃꯍꯥꯛꯅ ꯑꯗꯨꯝꯅ ꯌꯦꯡꯕꯗꯨꯗ ꯈꯨꯖꯥꯏ ꯑꯗꯣ ꯏꯂꯪ ꯂꯪꯅ ꯁꯅꯥꯒꯤ ꯑꯣꯏꯕꯅꯤꯅ ꯑꯗꯨꯃꯛ ꯌꯥꯎꯔꯝꯂꯤ꯫ ꯃꯇꯝ ꯑꯗꯨꯗ ꯁꯦꯂꯨꯡꯕꯅ ꯁꯅꯥꯒꯤ ꯈꯨꯖꯥꯏ ꯃꯆꯥ ꯑꯗꯨꯒꯤ ꯃꯅꯨꯡꯗ ꯁꯅꯥꯒꯤ ꯁꯦꯟꯌꯦꯛ ꯑꯃ ꯌꯥꯎꯔꯝꯂꯤꯕꯗꯨ ꯃꯍꯥꯛꯅ ꯎꯔꯤ꯫ ꯃꯇꯝ ꯑꯗꯨꯗ ꯁꯦꯂꯨꯡꯕꯅ, "ꯀꯔꯤꯅꯣꯗ? ꯁꯅꯥꯒꯤ ꯁꯦꯟꯌꯦꯛ ꯑꯁꯤꯕꯨ ꯀꯅꯥꯅ ꯍꯥꯞꯆꯤꯜꯂꯤꯕꯖꯥꯠꯅꯣ? ꯉꯍꯥꯟ ꯑꯃ ꯌꯥꯎꯔꯝꯕ ꯑꯗꯨꯗꯤ ꯑꯩꯅ ꯂꯧꯊꯣꯛꯇꯨꯅ ꯁꯤꯖꯤꯟꯅꯈ꯭ꯔꯕꯅꯤ꯫ ꯉꯁꯤ ꯑꯃꯨꯛ ꯌꯥꯎꯔꯝꯂꯤꯕꯁꯤꯅ ꯀꯔꯤꯅꯣ? ꯃꯁꯤꯕꯨ ꯌꯥꯏ ꯄꯨꯕ ꯈꯨꯖꯥꯏ ꯑꯣꯏꯔꯕ ꯖꯥꯠꯂꯥ? ꯐꯩ, ꯂꯧꯊꯣꯛꯇꯨꯅ ꯌꯦꯡꯒꯦ꯫ ꯍꯌꯦꯡꯁꯨ ꯑꯃꯨꯛ ꯌꯥꯎꯔꯝꯕ꯭ꯔꯥ ꯌꯦꯡꯒꯦ꯫" ꯑꯁꯨꯝꯅ ꯈꯜꯂꯒ ꯁꯦꯂꯨꯡꯕ ꯈꯨꯖꯥꯏ ꯑꯗꯨꯒꯤ ꯃꯅꯨꯡꯗ ꯌꯥꯎꯔꯤꯕ ꯁꯦꯟꯌꯦꯛ ꯑꯗꯣ ꯂꯧꯊꯣꯛꯂꯤ꯫ ꯃꯇꯧ ꯑꯁꯨꯝꯅ ꯂꯧꯊꯣꯛꯂꯕ ꯃꯇꯨꯡꯗ ꯈꯨꯖꯥꯏ ꯑꯗꯣ ꯃꯐꯝ ꯆꯥꯅ ꯇꯔꯪ ꯑꯗꯨꯒꯤ ꯃꯅꯨꯡꯗ ꯍꯥꯞꯆꯤꯜꯂꯝꯂꯤ꯫ ꯑꯗꯨꯝꯅ ꯍꯥꯞꯆꯤꯜꯂꯒ ꯁꯅꯥꯒꯤ ꯁꯦꯟꯌꯦꯛ ꯑꯗꯨ ꯃꯍꯥꯛꯅ ꯄꯥꯏꯗꯨꯅ ꯂꯩꯔꯤꯉꯩ ꯇꯥꯟꯖꯥ ꯑꯗꯨꯗ ꯃꯍꯥꯛꯀꯤ ꯑꯣꯖꯥ ꯑꯉꯧ ꯁꯅꯥꯗꯣ ꯑꯃꯨꯛ ꯍꯟꯅ ꯃꯈꯣꯏꯒꯤ ꯌꯨꯝꯗ ꯂꯥꯛꯂꯤ꯫ ꯑꯗꯨꯝꯅ ꯂꯥꯛꯄꯗꯨꯗ ꯁꯦꯂꯨꯡꯕꯅ, "ꯑꯁ, ꯑꯣꯖꯥ ꯑꯁꯤꯃꯨꯛ ꯂꯥꯛꯂꯦꯅꯦ꯫ ꯃꯥꯅꯒ ꯀꯔꯤꯒꯨꯝꯕ ꯈꯪꯈꯤꯕ ꯊꯣꯛꯂꯕꯗꯤ ꯃꯥꯅ ꯑꯩꯉꯣꯟꯗꯒꯤ ꯑꯃꯨꯛ ꯃꯨꯟꯅꯅꯕ ꯇꯧꯔꯛꯀꯗꯧꯔꯤꯕꯅꯤ꯫ ꯀꯝꯗꯧꯅꯤ ꯁꯤꯗꯤ?" ꯑꯁꯨꯝꯅ ꯃꯍꯥꯛ ꯋꯥꯈꯜ ꯈꯟꯅ ꯈꯟꯅ ꯃꯄꯥꯟꯗ ꯊꯣꯔꯛꯂꯤ꯫ ꯑꯉꯧꯁꯅꯥꯅ, "ꯍꯥꯏ ꯁꯦꯂꯨꯡꯕ, ꯅꯪꯕꯨ ꯉꯁꯥꯏꯗꯒꯤ ꯑꯩꯅ ꯀꯧꯔꯤꯕꯁꯤ ꯀꯔꯤ ꯑꯃꯠꯇ ꯇꯥꯗꯕ꯭ꯔꯣ? ꯏꯃꯨꯡꯗ ꯀꯔꯤ ꯇꯧꯔꯨꯔꯤꯕꯅꯣꯅꯦ ꯅꯪꯕꯣ?" ꯑꯗꯨꯝꯅ ꯍꯪꯂꯛꯄꯗ ꯁꯦꯂꯨꯡꯕꯅ, "ꯑꯣꯖꯥ, ꯀꯔꯤꯁꯨ ꯇꯧꯗꯦꯗ꯫ ꯑꯩꯗꯣ ꯊꯕꯛ ꯋꯥꯃꯟꯈ꯭ꯔꯗꯨꯅ ꯉꯥꯏꯍꯥꯛ ꯎꯏꯊꯔꯨꯔ ꯃꯥꯜꯂꯤ꯫" "ꯑꯣ, ꯐꯩ ꯐꯩ꯫ ꯑꯗꯣ ꯑꯩꯅ ꯂꯥꯛꯂꯤꯁꯤ ꯑꯇꯩꯒꯤ ꯅꯠꯇꯦꯅꯦꯍꯦ꯫ ꯑꯩꯗꯣ ꯅꯣꯡꯊꯣꯟꯒꯤ ꯃꯅꯥꯛ ꯌꯧꯔꯨꯔꯕꯅꯤ꯫ ꯅꯣꯡꯊꯣꯟꯅ ꯍꯥꯏꯕꯗ ꯅꯪꯒꯤ ꯅꯅꯥꯛꯇ ꯈꯨꯖꯥꯏ ꯑꯃ ꯂꯩꯌꯦꯗꯅ ꯍꯥꯏꯔꯤ꯫ ꯍꯥꯏꯔꯤꯕ ꯈꯨꯖꯥꯏ ꯑꯗꯨ ꯏꯆꯝ ꯆꯝꯕ ꯃꯤ ꯅꯈꯣꯏꯅ ꯄꯥꯏꯕ ꯌꯥꯕ ꯈꯨꯖꯥꯏ ꯅꯠꯇꯦ꯫ ꯃꯔꯝ ꯑꯗꯨꯅ ꯈꯨꯖꯥꯏ ꯑꯗꯨ ꯅꯈꯣꯏ ꯑꯅꯤ ꯆꯪꯗꯨꯅ ꯅꯈꯣꯏꯅ ꯈꯨꯖꯥꯏ ꯑꯗꯨꯕꯨ ꯐꯪꯂꯛꯈꯤꯕ ꯆꯤꯡꯈꯨꯜ ꯑꯗꯨꯗ ꯆꯠꯂꯒ ꯑꯃꯨꯛ ꯍꯟꯅ ꯐꯨꯝꯖꯤꯜꯂꯨꯆꯣ꯫ ꯅꯠꯇ꯭ꯔꯕꯗꯤ ꯅꯈꯣꯏ ꯁꯨꯡꯁꯣꯏ ꯁꯣꯏꯗꯅ ꯑꯋꯥꯐꯝꯗ ꯇꯥꯔꯒꯅꯤ꯫ ꯅꯊ꯭ꯋꯥꯏ ꯐꯥꯎꯕ ꯃꯥꯡꯒꯗꯧꯔꯤꯕꯅꯤ꯫ ꯈꯨꯖꯥꯏ ꯑꯗꯨꯕꯨ ꯄꯥꯏꯔꯤꯕ ꯃꯤꯁꯛ ꯑꯗꯨꯗꯤ ꯀꯨꯏꯅ ꯄꯨꯟꯁꯤꯟꯅꯔꯣꯏ꯫ ꯃꯔꯝ ꯑꯗꯨꯅ ꯅꯈꯣꯏ ꯑꯅꯤ ꯃꯥꯟꯅꯔꯒ ꯑꯃꯨꯛꯇꯪ ꯊꯤꯟꯗꯣꯛꯂꯨꯆꯣꯀꯣ꯫ ꯑꯗꯨꯒ ꯅꯕꯥꯅꯤꯅ ꯃꯗꯨꯕꯨ ꯇꯧꯗꯕ ꯇꯥꯔꯒꯗꯤ ꯂꯩꯀꯥꯏ ꯈꯨꯜ ꯑꯁꯤꯁꯨ ꯑꯋꯥ ꯑꯅꯥꯅ ꯄꯤꯛ ꯊꯟꯒꯗꯧꯔꯤꯕꯅꯤ꯫ ꯑꯩꯅ ꯍꯥꯏꯔꯤꯕꯁꯦ ꯊꯥꯖꯗꯕ ꯇꯧꯒꯅꯨꯀꯣ꯫" ꯑꯁꯨꯝꯅ ꯑꯃꯥꯏꯕ ꯑꯉꯧꯁꯅꯥꯅ ꯅꯣꯡꯊꯣꯟꯗ ꯍꯥꯏꯈꯤꯕꯁꯤꯡ ꯑꯗꯨꯒ ꯆꯞ ꯃꯥꯟꯅꯅ ꯍꯥꯏꯔꯤ꯫ ꯋꯥꯐꯝ ꯑꯗꯨ ꯇꯥꯕꯗ ꯁꯦꯂꯨꯡꯕꯅ ꯍꯧꯅ ꯍꯧꯅ ꯅꯣꯛꯂꯒ, "ꯀꯔꯤ ꯍꯥꯏꯕ ꯑꯣꯖꯥ? ꯃꯁꯤꯕꯨ ꯍꯨꯟꯗꯣꯛꯈ꯭ꯔꯣ, ꯃꯥꯡꯍꯟꯈ꯭ꯔꯣ, ꯐꯨꯝꯖꯤꯟꯈ꯭ꯔꯣ ꯍꯥꯏꯕ?" "ꯑꯣꯖꯥ, ꯑꯩ ꯁꯦꯡꯅ ꯍꯥꯏꯖꯒꯦ, ꯇꯥꯕꯤꯌꯨ꯫ ꯈꯨꯖꯥꯏ ꯑꯁꯤ ꯂꯪꯊꯣꯛꯄꯗꯤ ꯂꯥꯏꯔꯗꯅ, ꯈꯨꯖꯥꯏ ꯑꯁꯤꯗ ꯀꯅꯥꯒꯨꯝꯕ ꯑꯃꯠꯇꯅ ꯃꯈꯨꯠꯅ ꯐꯥꯎꯕ ꯊꯦꯡꯕ ꯌꯥꯔꯣꯏ꯫ ꯈꯨꯖꯥꯏ ꯑꯁꯦ ꯏꯆꯝ ꯆꯝꯕ ꯈꯨꯖꯥꯏ ꯑꯃ ꯅꯠꯇꯦ꯫" ꯑꯗꯨꯝꯅ ꯍꯥꯏꯔꯛꯄꯗ ꯑꯉꯧꯁꯅꯥꯅ, "ꯆꯨꯝꯃꯤ꯫ ꯈꯨꯖꯥꯏ ꯑꯁꯦ ꯏꯆꯝ ꯆꯝꯕ ꯈꯨꯖꯥꯏ ꯑꯃꯗꯤ ꯅꯠꯇꯦ꯫ ꯑꯗꯨꯕꯨ ꯅꯪꯒꯨꯝꯕꯅ ꯄꯥꯏꯕꯗꯗꯤ ꯃꯇꯤꯛ ꯆꯥꯗꯦ꯫ ꯃꯗꯨꯗꯤ ꯂꯥꯏꯁꯤꯡꯗꯅ ꯄꯥꯏꯒꯗꯕ ꯑꯗꯨꯒꯨꯝꯂꯕ ꯈꯨꯖꯥꯏꯅꯤ꯫ ꯐꯔꯦ, ꯃꯁꯤꯅ ꯃꯁꯤ ꯑꯣꯏꯈ꯭ꯔꯒ ꯅꯍꯥꯛꯅ ꯈꯨꯖꯥꯏ ꯑꯗꯣ ꯑꯩꯉꯣꯟꯗ ꯄꯨꯊꯣꯔꯛꯇꯨꯅ ꯄꯤꯔꯛꯑꯣ꯫ ꯃꯗꯨ ꯅꯠꯇꯕ ꯇꯥꯔꯒꯗꯤ ꯈꯨꯜ ꯑꯁꯦ ꯑꯋꯥꯐꯝꯗ ꯇꯥꯒꯗꯧꯔꯤꯕꯅꯤ꯫" ꯑꯗꯨꯝꯅ ꯍꯥꯏꯔꯛꯄꯗꯨꯗ ꯁꯤꯂꯨꯡꯕꯅ, "ꯑꯣꯖꯥ, ꯍꯣꯏ, ꯑꯩ ꯊꯤꯟꯖꯔꯨꯔꯒꯦ꯫ ꯑꯩ ꯏꯇꯥꯎ ꯅꯣꯡꯊꯣꯟꯒ ꯇꯥꯟꯅꯔꯒ ꯑꯩ ꯁꯨꯡꯁꯣꯏ ꯁꯣꯏꯗꯅ ꯑꯊꯨꯕ ꯃꯇꯝꯗ ꯊꯤꯟꯖꯔꯨꯔꯒꯦ, ꯑꯣꯖꯥ꯫" ꯑꯗꯨꯝꯅ ꯍꯥꯏꯔꯛꯄꯗ ꯑꯉꯧꯁꯅꯥꯅ, "ꯑꯣ, ꯑꯗꯨꯅꯤꯗꯅ ꯑꯣꯖꯥꯅ ꯍꯥꯏꯕ ꯏꯟꯕ ꯍꯥꯏꯕꯁꯤꯗꯤ꯫ ꯅꯣꯡꯊꯣꯟꯗꯤ "ꯍꯣꯏ, ꯍꯣꯏ, ꯃꯥꯁꯨ ꯍꯥꯏꯍꯧꯔꯕꯅꯤ, ꯅꯪꯒ ꯇꯥꯟꯅꯔꯒ ꯊꯤꯜꯂꯨꯒꯅꯤ ꯍꯥꯏꯗꯅ꯫" "ꯐꯔꯦ, ꯐꯔꯦ, ꯑꯗꯨꯗꯤ ꯑꯩꯁꯨ ꯆꯠꯅꯅꯕ ꯇꯧꯔꯒꯦꯀꯣ꯫ ꯅꯕꯥꯅꯤ ꯇꯥꯟꯅꯔꯒ ꯊꯤꯜꯂꯨꯔꯣ꯫ ꯍꯥꯏ, ꯅꯕꯥꯅꯤ ꯊꯤꯟꯗꯤ ꯊꯤꯜꯂꯨꯀꯣ꯫" ꯑꯁꯨꯝꯅ ꯍꯥꯏꯔꯝꯂꯒ ꯑꯃꯥꯏꯕ ꯑꯉꯧ ꯁꯅꯥꯗꯣ ꯆꯠꯈ꯭ꯔꯦ꯫ ꯃꯁꯤꯒꯤ ꯃꯇꯨꯡ ꯁꯦꯂꯨꯡꯕꯅ, "ꯃꯥꯒꯤꯗꯃꯛꯇꯅꯤ, ꯈꯨꯖꯥꯏ ꯑꯁꯤꯒꯤꯗꯃꯛꯇꯅꯤ ꯑꯩꯅ ꯄꯨꯛ ꯀꯟꯈꯠꯇꯨꯅ ꯑꯋꯥꯕ ꯀꯌꯥ ꯊꯦꯡꯅꯈꯤꯕ꯫ ꯍꯧꯖꯤꯛꯄꯨ ꯇꯔꯥꯏ ꯇꯔꯥꯏ ꯀꯝꯗꯧꯅ ꯊꯣꯛ ꯍꯦꯛ ꯊꯤꯜꯂꯨꯒꯅꯤ? ꯑꯗꯨꯒꯤꯁꯨ ꯃꯊꯛꯇ ꯃꯁꯤꯒꯤ ꯈꯨꯖꯥꯏ ꯑꯁꯤꯗꯤ ꯅꯨꯡꯇꯤ ꯅꯨꯃꯤꯠ ꯈꯨꯗꯤꯡꯒꯤ ꯁꯅꯥ ꯊꯣꯛꯄ꯭ꯔꯥ ꯀꯩꯅꯣꯝꯕꯨ ꯇꯧꯔꯤ꯫" ꯑꯁꯨꯝꯅ ꯈꯜꯂꯒ ꯁꯦꯂꯨꯡꯕꯗꯣ ꯑꯃꯥꯏꯕ ꯑꯉꯧ ꯁꯅꯥꯅ ꯆꯠꯈꯤꯕꯗꯨ ꯌꯦꯡꯂꯒ ꯂꯩꯍꯧꯔꯤ꯫ ꯃꯁꯤꯒꯤ ꯃꯇꯨꯡ ꯃꯇꯝ ꯑꯗꯨ ꯍꯧꯈ꯭ꯔꯦ꯫ ꯅꯨꯃꯤꯗꯥꯡ ꯋꯥꯏꯔꯝ ꯑꯣꯏꯔꯛꯄ ꯑꯗꯨꯗ ꯅꯣꯡꯊꯣꯟ ꯁꯦꯂꯨꯡꯕꯒꯤ ꯃꯌꯨꯝꯗ ꯆꯠꯀꯦ ꯍꯥꯏꯗꯨꯅ ꯈꯜꯂꯤ꯫ ꯑꯗꯨꯕꯨ ꯃꯍꯥꯛ ꯆꯠꯀꯦ ꯈꯜꯂꯝꯕꯗꯣ ꯇꯣꯛꯊꯣꯛꯂꯤ꯫ ꯍꯟꯖꯟ ꯍꯟꯖꯟ ꯃꯍꯥꯛꯀꯤ ꯃꯅꯥꯛꯇ ꯆꯠꯄꯒꯤ ꯃꯊꯧ ꯇꯥꯗꯦ꯫ ꯃꯔꯦꯟꯗꯤ ꯂꯩꯇꯅ ꯀꯔꯤꯒꯤꯗꯃꯛꯇ ꯑꯩꯈꯣꯏꯒꯤ ꯑꯣꯖꯥ ꯑꯉꯧ ꯁꯅꯥ ꯅꯦꯛꯂꯤꯕꯅꯣ? ꯍꯧꯖꯤꯛꯇꯤ ꯈꯨꯖꯥꯏ ꯑꯗꯨꯒꯤ ꯇꯧꯕ ꯉꯝꯕꯁꯨ ꯈꯪꯂꯕꯅꯤꯅ ꯁꯦꯂꯨꯡꯕꯗꯒꯤ ꯑꯩꯅ ꯅꯝꯗꯨꯅ ꯂꯧꯔꯒꯅꯤ ꯍꯥꯏꯗꯨꯅ ꯅꯣꯡꯊꯣꯟ ꯆꯞ ꯌꯨꯡꯅ ꯂꯦꯞꯈ꯭ꯔꯦ꯫ ꯃꯁꯤꯒꯤ ꯃꯇꯨꯡ ꯍꯣꯔꯦꯟ ꯅꯨꯡꯗꯥꯡ ꯊꯕꯛꯁꯤꯡ ꯇꯧꯕ ꯌꯥꯕꯁꯤꯡ ꯃꯍꯥꯛꯅ ꯁꯦꯝ ꯁꯥꯕ ꯄꯨꯝꯅꯃꯛ ꯂꯣꯏꯈ꯭ꯔꯦ꯫ ꯃꯇꯝ ꯑꯗꯨ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯤ꯫ ꯁꯦꯂꯨꯡꯕ ꯉꯍꯥꯟ ꯃꯈꯩꯒ ꯏꯃꯥꯟ ꯃꯥꯟꯅꯗ꯭ꯔꯦ ꯃꯁꯥ ꯑꯗꯣ꯫ ꯃꯇꯣꯝꯇꯅꯤ ꯌꯨꯝ ꯑꯗꯨꯗ ꯂꯩꯔꯤꯕ꯫ ꯃꯔꯝ ꯑꯗꯨꯅ ꯃꯇꯝ ꯀꯨꯏꯅꯗꯒꯤ ꯃꯍꯥꯛꯅ ꯑꯃꯨꯛꯇ ꯐꯥꯎꯕ ꯁꯤꯖꯤꯟꯅꯔꯛꯈꯤꯗ꯭ꯔꯤꯕ ꯂꯩꯋꯥ ꯃꯟꯇ꯭ꯔ ꯀꯌꯥ ꯉꯁꯤꯗꯤ ꯁꯤꯖꯤꯟꯅꯔꯒꯦ ꯈꯜꯂꯗꯨꯅ ꯃꯍꯥꯛ ꯊꯧꯔꯥꯡ ꯇꯧꯕ ꯄꯨꯡꯂꯣꯏ ꯂꯣꯏꯔꯕꯅꯤ꯫ ꯃꯇꯧ ꯑꯁꯨꯝꯅ ꯇꯧꯗꯨꯅ ꯑꯃꯥꯏꯕ ꯅꯣꯡꯊꯣꯟ ꯑꯃꯗꯤ ꯑꯃꯥꯏꯕ ꯁꯦꯂꯨꯡꯕ ꯃꯔꯨꯞ ꯑꯅꯤꯗꯣ ꯌꯥꯝꯅ ꯀꯟꯅ ꯈꯟꯅꯔꯤ꯫ ꯃꯥꯒꯤ ꯃꯥꯒꯤ ꯍꯩꯖꯕ ꯂꯩꯋꯥ ꯃꯟꯇ꯭ꯔ ꯀꯌꯥ ꯀꯥꯞꯅꯗꯨꯅ ꯑꯍꯤꯡ ꯑꯗꯨꯃ ꯌꯥꯝꯅ ꯀꯟꯅ ꯂꯥꯟꯊꯦꯡꯅꯔꯤ꯫ ꯍꯧꯖꯤꯛꯇꯤ ꯁꯦꯂꯨꯡꯕꯁꯨ ꯅꯣꯡꯊꯣꯟꯕꯒꯤ ꯃꯊꯛꯇ ꯀꯔꯤꯒꯨꯝꯕ ꯈꯔ ꯇꯧꯒꯦ ꯈꯟꯗꯨꯅ ꯂꯥꯟꯊꯦꯡꯅꯔꯤꯕꯅꯤꯅ ꯃꯍꯥꯛ ꯍꯧꯖꯤꯛꯇꯤ ꯅꯣꯡꯊꯣꯟꯅ ꯂꯥꯛꯆꯕ ꯉꯝꯗ꯭ꯔꯦ꯫ ꯑꯁꯨꯝꯅ ꯇꯧꯗꯨꯅ ꯑꯍꯤꯡ ꯑꯗꯨꯝ ꯍꯧꯈ꯭ꯔꯦ꯫ ꯃꯊꯪꯒꯤ ꯅꯨꯃꯤꯠꯇꯁꯨ ꯑꯗꯨꯝꯅ ꯑꯃꯨꯛ ꯃꯈꯣꯏ ꯑꯅꯤ ꯀꯥꯞꯅꯈꯤ꯫ ꯑꯃꯅ ꯑꯃꯕꯨ ꯉꯝꯍꯟꯅꯕ ꯍꯣꯠꯅꯈꯤ꯫ ꯑꯁꯨꯝꯅ ꯑꯍꯤꯡ ꯑꯃ ꯑꯅꯤ ꯍꯧꯈ꯭ꯔꯦ꯫ ꯍꯧꯖꯤꯛꯇꯤ ꯁꯤꯂꯨꯡꯕꯁꯨ ꯃꯁꯥꯗꯣ ꯋꯥꯕꯅ ꯂꯣꯏꯔꯕꯅꯤ꯫ ꯃꯍꯥꯛ ꯅꯣꯡꯊꯣꯟꯅ ꯀꯥꯞꯂꯛꯄ ꯈꯨꯠꯂꯥꯏꯁꯤꯡꯅ ꯊꯥꯕꯗꯒꯤ ꯃꯈꯣꯡꯁꯨ ꯁꯦꯛꯂꯦ, ꯃꯈ꯭ꯋꯥꯡꯁꯨ ꯅꯥꯗꯨꯅ ꯍꯧꯒꯠ ꯀꯥꯡꯈꯠꯇꯅ ꯂꯩꯔꯛꯂꯤꯕꯁꯤ ꯀꯨꯏꯔꯕꯅꯤ꯫ ꯉꯁꯤ ꯅꯣꯡꯃ ꯅꯤꯅꯤ ꯁꯨꯔꯛꯂꯕꯅꯤ꯫ ꯅꯣꯡꯊꯣꯟꯁꯨ ꯑꯗꯨꯃꯛ ꯉꯥꯏ, ꯃꯈꯣꯏ ꯑꯅꯤ ꯀꯥꯞꯅꯈꯤꯕꯒꯤ ꯃꯈꯣꯡ ꯑꯗꯣ ꯁꯦꯛꯂꯤꯕꯅꯤ꯫ ꯃꯁꯤꯒꯤ ꯃꯇꯨꯡ ꯃꯇꯝ ꯑꯗꯨ ꯍꯧꯈ꯭ꯔꯦ꯫ ꯍꯧꯖꯤꯛꯇꯤ ꯑꯃꯥꯏꯕ, ꯅꯣꯡꯊꯣꯟ ꯑꯃꯗꯤ ꯁꯦꯂꯨꯡꯕ ꯃꯈꯣꯏ ꯑꯅꯤꯅ ꯀꯥꯞꯅꯔꯤꯕꯗꯣ ꯉꯝꯅꯕꯗꯤ ꯁꯨꯡꯉꯝ ꯉꯝꯅꯔꯝꯗꯦ꯫ ꯃꯗꯨꯒꯤ ꯃꯇꯨꯡ ꯑꯉꯧ ꯁꯅꯥꯅ ꯃꯈꯣꯏ ꯑꯅꯤꯅ ꯈꯨꯖꯥꯏ ꯑꯗꯨ ꯊꯤꯜꯂꯨꯅꯦꯗꯅ ꯍꯥꯏꯔꯤꯕꯗꯨꯕꯨ ꯇꯁꯦꯡꯅꯃꯛꯀꯤ ꯊꯤꯜꯂꯨꯔꯤꯕ ꯖꯥꯠꯂꯥ? ꯑꯩꯅ ꯍꯥꯏꯕ ꯏꯟꯕ ꯁꯥꯇ꯭ꯔ ꯉꯥꯛꯇꯅꯤ꯫ ꯑꯩꯅ ꯍꯥꯏꯈꯤꯕ ꯊꯕꯛ ꯑꯗꯨꯗ ꯁꯦꯂꯨꯡꯕ ꯃꯁꯥꯃꯛꯅ ꯅꯣꯡꯊꯣꯟꯒ ꯂꯣꯏꯅꯅ ꯆꯠꯃꯤꯟꯅꯔꯒ ꯊꯤꯜꯂꯨꯔꯅꯤ ꯍꯥꯏꯍꯧꯔꯕꯅꯤꯅ ꯁꯣꯏꯗꯅꯃꯛꯀꯤ ꯊꯤꯜꯂꯨꯒꯗꯕꯗꯤ ꯃꯥꯜꯂꯤꯁꯦ꯫ ꯑꯗꯨꯕꯨ ꯑꯃꯨꯛꯇꯪꯗꯤ ꯌꯦꯡꯂꯨꯒꯦ꯫ ꯑꯁꯨꯝꯅ ꯑꯃꯥꯏꯕ ꯑꯉꯧ ꯁꯅꯥꯅꯁꯨ ꯁꯦꯂꯨꯡꯕꯒꯤ ꯏꯃꯨꯡꯗ ꯀꯔꯤꯒꯨꯝꯕ ꯈꯔ ꯊꯥꯖꯤꯜꯂꯛꯂꯒ ꯁꯦꯂꯨꯡꯕꯒꯤ ꯃꯅꯥꯛꯇ ꯂꯩꯔꯤꯕ ꯈꯨꯖꯥꯏ ꯑꯗꯣ ꯍꯧꯖꯤꯛꯁꯨ ꯂꯩꯔꯤꯕ꯭ꯔꯥ ꯍꯥꯏꯕꯗꯨ ꯌꯦꯡꯊꯣꯛꯅꯕꯒꯤꯗꯃꯛꯇ ꯇꯧꯔꯛꯂꯤ꯫ ꯃꯍꯥꯛꯅ ꯑꯁꯨꯝꯅ ꯌꯦꯡꯂꯛꯄꯗꯗꯤ ꯈꯪꯂꯦ, ꯁꯦꯂꯨꯡꯕꯒꯤ ꯃꯅꯥꯛꯇ ꯍꯧꯖꯤꯛꯁꯨ ꯈꯨꯖꯥꯏ ꯑꯗꯣ ꯂꯩꯔꯤ ꯍꯥꯏꯕꯁꯦ꯫ ꯁꯣꯝꯗꯅ ꯁꯦꯂꯨꯡꯕ ꯈꯨꯖꯥꯏ ꯑꯗꯨꯗꯒꯤ ꯅꯨꯡꯇꯤ ꯅꯨꯃꯤꯠ ꯈꯨꯗꯤꯡꯒꯤ ꯁꯟꯖꯥꯒꯤ ꯁꯦꯟꯖꯦꯛ ꯑꯃꯃꯝ ꯅꯨꯡꯇꯤꯒꯤ ꯐꯪꯂꯛꯄꯗꯨꯗ ꯈꯨꯖꯥꯏ ꯑꯗꯣ ꯍꯦꯟꯅ ꯍꯦꯟꯅ ꯄꯥꯝꯕ ꯍꯥꯏꯕꯗꯨ ꯑꯣꯏꯔꯕꯅꯤ꯫ ꯃꯗꯨꯒꯤ ꯃꯇꯨꯡ ꯑꯉꯧ ꯁꯅꯥꯅ, "ꯌꯥ, ꯃꯈꯣꯏꯕꯨ ꯇꯥꯛꯄꯤ ꯇꯝꯕꯤꯔꯤꯕ ꯑꯣꯖꯥ ꯑꯩꯃꯛꯅ ꯍꯥꯏꯔꯤꯕ ꯋꯥꯐꯝ ꯑꯃꯕꯨ ꯃꯈꯣꯏꯅ ꯌꯥꯗꯕ, ꯑꯗꯨꯒ ꯑꯩꯉꯣꯟꯗ ꯑꯉꯥꯡ ꯃꯆꯥꯒꯨꯝꯅ ꯁꯨꯡꯁꯣꯏ ꯁꯣꯏꯗꯅ ꯊꯤꯜꯂꯨꯔꯒꯗꯕꯅꯤ ꯀꯀꯥꯏꯗꯅ ꯑꯩꯕꯨ ꯑꯄꯪꯕ ꯁꯤꯕ ꯐꯩ꯫ ꯈꯨꯖꯥꯏ ꯑꯁꯤꯒꯤ ꯍꯥꯛꯇꯛꯇ ꯃꯈꯣꯏ ꯑꯅꯤ ꯈꯠꯅꯔꯦꯗꯅ, ꯑꯗꯨꯅ ꯑꯃꯅꯁꯨ ꯐꯪꯗꯅꯕ, ꯑꯃꯅꯁꯨ ꯐꯪꯗꯅꯕ ꯈꯨꯖꯥꯏ ꯑꯁꯤ ꯃꯥꯡꯍꯟꯈ꯭ꯔꯒꯦ ꯈꯪꯒꯅꯤ꯫" ꯑꯁꯨꯝꯅ ꯈꯜꯂꯒ ꯑꯉꯧ ꯁꯅꯥ ꯁꯦꯂꯨꯡꯕꯒꯤ ꯃꯅꯥꯛꯇ ꯂꯩꯔꯤꯕ ꯈꯨꯖꯥꯏ ꯑꯗꯨ ꯃꯥꯡꯍꯟꯈ꯭ꯔꯒꯦ ꯈꯜꯂꯗꯨꯅ ꯊꯧꯔꯥꯡ ꯇꯧꯕ ꯍꯧꯔꯛꯂꯤ꯫ ꯃꯁꯤꯒꯤ ꯃꯇꯨꯡ ꯅꯨꯃꯤꯗꯥꯡꯒꯤ ꯃꯇꯝꯅꯤ꯫ ꯅꯨꯃꯤꯠꯇꯣ ꯅꯣꯡꯁꯨ ꯀꯟꯅ ꯇꯥꯔꯤꯕꯅꯤ꯫ ꯑꯃꯥꯏꯕ ꯑꯉꯧ ꯁꯅꯥ ꯃꯍꯥꯛ ꯄꯔꯞ ꯄꯔꯞ ꯁꯦꯂꯨꯡꯕꯒꯤ ꯃꯌꯨꯝꯂꯣꯝꯗ ꯂꯥꯛꯂꯤ꯫ ꯃꯇꯝꯁꯤ ꯑꯍꯤꯡꯒꯤ ꯄꯨꯡ 11 ꯈꯔ ꯍꯦꯜꯂꯛꯄ, 12 ꯇꯥꯁꯤꯜꯂꯛꯄ ꯃꯇꯝꯅꯤ꯫ ꯃꯇꯝ ꯑꯗꯨꯃꯛꯇꯗ ꯑꯃꯥꯏꯕ ꯑꯉꯧ ꯁꯅꯥ ꯑꯗꯨ ꯁꯦꯂꯨꯡꯕꯒꯤ ꯊꯣꯡꯒꯥꯜꯗ ꯂꯦꯞꯂꯔꯤ꯫ ꯑꯗꯨꯒ ꯑꯉꯥꯏꯕ ꯑꯉꯧꯁꯅꯥꯅ ꯍꯥꯏꯔꯛꯂꯤ, "ꯍꯥꯏ, ꯅꯊꯧ ꯄꯥꯡꯊꯣꯛꯂꯨ꯫ ꯀꯅꯥ ꯑꯃꯠꯇ ꯈꯪꯍꯟꯒꯅꯨꯀꯣ꯫ ꯅꯉꯣꯟꯗ ꯑꯩꯅ ꯇꯥꯛꯈꯤꯕ ꯈꯨꯖꯥꯏ ꯑꯗꯨ ꯅꯍꯥꯛꯅ ꯄꯨꯗꯨꯅ ꯑꯩꯒꯤ ꯏꯅꯥꯛꯇ ꯂꯥꯛꯀꯗꯕꯅꯤ꯫ ꯐꯔꯦ, ꯐꯔꯦ, ꯆꯠꯂꯣ, ꯆꯠꯂꯣ꯫" ꯑꯁꯨꯝꯅ ꯍꯥꯏꯔꯒ ꯑꯉꯧꯁꯅꯥꯒ ꯂꯥꯛꯃꯤꯟꯅꯕ ꯂꯥꯏꯃꯨ ꯑꯃꯕꯨ ꯁꯦꯂꯨꯡꯕꯒꯤ ꯃꯌꯨꯝꯗ ꯊꯥꯖꯤꯜꯂꯛꯂꯤ꯫ ꯁꯣꯝꯗꯅ ꯁꯦꯂꯨꯡꯕ ꯑꯃꯥꯏꯕ ꯅꯣꯡꯊꯣꯟꯒ ꯌꯥꯝꯅ ꯀꯟꯅ ꯀꯥꯞꯅꯔꯤꯉꯩ ꯃꯇꯝꯅꯤ꯫ ꯅꯣꯡꯁꯨ ꯃꯪꯕ ꯊꯤꯂꯤ ꯊꯤꯂꯤꯒ ꯇꯥꯕꯒ ꯍꯧꯖꯤꯛꯇꯤ ꯑꯇꯣꯞꯄ ꯂꯩꯀꯥꯏꯒꯤ ꯌꯨꯝꯒꯤ ꯃꯤꯁꯤꯡꯗꯤ ꯅꯨꯡꯉꯥꯏ ꯅꯨꯡꯉꯥꯏꯅ ꯇꯨꯝꯅꯈꯤꯕ ꯃꯇꯝꯅꯤ꯫ ꯑꯗꯨꯕꯨ ꯁꯦꯂꯨꯡꯕ, ꯅꯣꯡꯊꯣꯟ ꯑꯃꯗꯤ ꯃꯈꯣꯏꯒꯤ ꯑꯣꯖꯥ ꯑꯉꯧꯁꯅꯥ, ꯃꯈꯣꯏ ꯑꯍꯨꯝꯗꯤ ꯇꯨꯝꯕꯒ ꯁꯪꯈꯤꯗ꯭ꯔꯦ꯫ ꯃꯁꯤꯒꯤ ꯃꯇꯨꯡ ꯁꯦꯂꯨꯡꯕ ꯑꯃꯗꯤ ꯅꯣꯡꯊꯣꯟ ꯃꯈꯣꯏ ꯑꯅꯤ ꯀꯟꯅ ꯀꯥꯞꯅꯔꯤꯉꯩ ꯃꯇꯝ ꯑꯗꯨꯗ ꯑꯉꯧꯁꯅꯥꯅ ꯁꯦꯂꯨꯡꯕꯒꯤ ꯇꯔꯪ ꯃꯅꯨꯡꯗ ꯆꯦꯛꯁꯤꯟꯅ ꯍꯥꯞꯇꯨꯅ ꯊꯝꯂꯤꯕ ꯁꯅꯥꯒꯤ ꯈꯨꯖꯥꯏ ꯑꯗꯣ ꯂꯧꯊꯣꯛꯇꯨꯅ ꯆꯠꯈ꯭ꯔꯦ꯫ ꯑꯉꯧꯁꯅꯥ ꯊꯣꯡꯒꯥꯜꯗ ꯑꯁꯨꯝ ꯂꯩꯔꯝꯕꯗꯒꯤ ꯂꯥꯏꯃꯨ ꯑꯗꯨꯅ ꯈꯨꯖꯥꯏ ꯑꯗꯣ ꯃꯉꯣꯟꯗ ꯄꯤꯔꯛꯂꯕꯗ, "ꯐꯔꯦ, ꯐꯔꯦ, ꯆꯠꯂꯁꯤ ꯂꯥꯛꯑꯣ" ꯍꯥꯏꯗꯨꯅ ꯃꯈꯣꯏ ꯑꯅꯤ ꯄꯔꯞ ꯄꯔꯞ ꯑꯃꯨꯛ ꯂꯥꯛꯂꯤ꯫ ꯑꯁꯨꯝꯅ ꯂꯥꯏꯃꯨ ꯑꯗꯨꯒ ꯃꯈꯣꯏ ꯑꯅꯤ ꯑꯁꯨꯝ ꯂꯥꯛꯄꯅ ꯃꯈꯣꯏꯒꯤ ꯈꯨꯜꯒꯤ ꯇꯨꯔꯦꯜ ꯑꯗꯨ ꯌꯧꯁꯤꯜꯂꯛꯂꯤ꯫ ꯇꯨꯔꯦꯜ ꯑꯗꯨ ꯌꯧꯁꯤꯜꯂꯛꯂꯕꯗ ꯑꯉꯧꯁꯅꯥ ꯇꯨꯔꯦꯜ ꯑꯗꯨꯒꯤ ꯏꯔꯦꯜꯗ ꯀꯨꯝꯊꯈ꯭ꯔꯦ꯫ ꯍꯥꯏꯔꯤꯕ ꯏꯔꯦꯜꯁꯦ ꯑꯁꯨꯛꯀꯤ ꯃꯇꯤꯛ ꯂꯨꯕ ꯑꯃꯗꯤ ꯁꯥꯊꯤ ꯁꯥꯊꯤꯕ ꯁꯥ ꯉꯥ ꯃꯌꯥꯝ ꯑꯃ ꯂꯩ ꯍꯥꯏꯗꯨꯅ ꯀꯨꯝꯅꯗꯕ, ꯌꯥꯝꯅꯁꯨ ꯁꯨꯛꯄ, ꯑꯗꯨꯒ ꯑꯆꯧ ꯑꯆꯧꯕ ꯎ ꯋꯥ ꯀꯌꯥ ꯑꯃꯁꯨ ꯍꯧꯕ ꯃꯐꯝ ꯑꯃꯅꯤ꯫ ꯍꯥꯏꯔꯤꯕ ꯃꯐꯝ ꯑꯁꯤꯗ ꯑꯉꯧꯁꯅꯥꯅ ꯂꯩꯋꯥ ꯈꯔ ꯁꯣꯜꯂꯒ ꯃꯍꯥꯛꯅ ꯆꯐꯨ ꯑꯗꯨ, ꯍꯥꯏꯕꯗꯤ ꯈꯨꯖꯥꯏ ꯃꯆꯥ ꯁꯅꯥꯅ ꯁꯥꯕ ꯑꯗꯨ ꯂꯥꯏꯕꯛ ꯀꯠꯇꯨꯅ ꯂꯩꯋꯥ ꯈꯔ ꯁꯣꯜꯂꯕ ꯃꯇꯨꯡꯗ ꯍꯧꯖꯤꯛꯇꯤ ꯃꯗꯨꯕꯨ ꯏꯔꯣꯜꯅꯨꯡꯗ ꯂꯪꯊꯈ꯭ꯔꯦ꯫ ꯑꯁꯨꯝꯅ ꯂꯪꯊꯈ꯭ꯔꯕ ꯃꯇꯨꯡꯗ ꯑꯉꯧꯁꯅꯥ ꯃꯌꯨꯝꯂꯣꯝꯗ ꯍꯟꯈꯤ꯫ ꯃꯁꯤꯒꯤ ꯃꯇꯨꯡ ꯃꯇꯝꯗꯨ ꯄꯨꯡ 2 ꯈꯔ ꯇꯥꯁꯤꯜꯂꯛꯂꯤ꯫ ꯃꯇꯝ ꯑꯗꯨꯗ ꯅꯣꯡꯊꯣꯟ ꯑꯃꯗꯤ ꯁꯦꯂꯨꯡꯕ ꯃꯈꯣꯏ ꯑꯅꯤꯁꯨ ꯉꯝꯅꯗꯕꯗꯒꯤ ꯅꯣꯡꯉꯥꯟꯊꯣꯔꯛꯄꯅ ꯍꯥꯟꯕ ꯇꯥꯔꯦ ꯈꯜꯂꯗꯨꯅ ꯃꯥꯒꯤ ꯃꯥꯒꯤ ꯌꯨꯝꯗ ꯑꯃꯨꯛ ꯍꯟꯖꯤꯟꯅꯈ꯭ꯔꯦ꯫ ꯃꯇꯝ ꯑꯗꯨꯗ ꯁꯦꯂꯨꯡꯕꯅ ꯃꯍꯥꯛꯀꯤ ꯀꯥꯗ ꯆꯪꯂꯛꯄꯗꯗꯤ ꯇꯔꯪ ꯑꯗꯣ ꯀꯔꯤꯅꯣꯃ ꯑꯁꯤ ꯏꯂꯦꯡ ꯂꯦꯡꯕꯒꯤ ꯃꯑꯣꯡꯗ ꯂꯩꯔꯝꯈꯤ꯫ ꯑꯗꯨꯃ ꯂꯩꯔꯝꯕꯗꯨꯗ ꯁꯦꯂꯨꯡꯕ ꯏꯄꯥ ꯄꯥꯈꯠꯅ ꯇꯔꯪ ꯑꯗꯨꯒꯤ ꯃꯅꯥꯛꯇ ꯆꯪꯁꯤꯟꯗꯨꯅ ꯇꯔꯪ ꯑꯗꯨꯒꯤ ꯁꯣ ꯑꯗꯨꯕꯨ ꯍꯥꯡꯗꯣꯛꯂꯨꯏ꯫ ꯑꯁꯨꯝꯅ ꯇꯔꯪ ꯑꯗꯨꯒꯤ ꯁꯣ ꯑꯗꯨ ꯍꯥꯡꯗꯣꯛꯂꯕ ꯃꯇꯨꯡꯗ ꯇꯔꯪ ꯑꯗꯨ ꯍꯥꯏꯗꯣꯛꯇꯨꯅ ꯌꯦꯡꯂꯨꯕꯗꯗꯤ ꯁꯅꯥꯒꯤ ꯈꯨꯖꯥꯏ ꯑꯗꯣ ꯌꯥꯎꯔꯝꯗ꯭ꯔꯦ꯫ ꯑꯗꯨꯝꯅ ꯌꯥꯎꯔꯝꯗꯕ ꯑꯁꯤꯗ ꯁꯦꯂꯨꯡꯕꯅ ꯈꯜꯂꯤꯕꯅ ꯅꯣꯡꯊꯣꯟꯅ ꯍꯨꯔꯥꯟꯈ꯭ꯔꯦ ꯍꯥꯏꯗꯨꯅ ꯈꯜꯂꯤꯕꯅꯤ꯫ ꯃꯗꯨꯒꯤ ꯃꯇꯨꯡ ꯁꯦꯂꯨꯡꯕ ꯍꯧꯖꯤꯛꯇꯤ ꯑꯍꯤꯡ ꯇꯨꯝꯕꯒ ꯂꯥꯏꯔꯤ, ꯌꯥꯝꯅ ꯊꯨꯅ ꯈꯨꯖꯥꯏ ꯑꯗꯣ ꯂꯧꯔꯨꯗꯕ ꯌꯥꯔꯣꯏ ꯈꯜꯂꯗꯨꯅ ꯁꯦꯂꯨꯡꯕ ꯄꯔꯞ ꯄꯔꯞ ꯃꯄꯥꯟꯗ ꯊꯣꯔꯛꯂꯤ꯫ ꯑꯗꯨꯒ ꯃꯍꯥꯛꯅ ꯃꯤꯅ ꯁꯥꯟꯅꯕ ꯋꯥꯔꯕ ꯑꯃꯗꯤ ꯁꯥꯟꯅꯕꯁꯨ ꯌꯥꯗꯕ, ꯁꯥꯟꯕꯨ ꯁꯥꯟꯅꯔꯨꯔꯕꯗꯤ ꯃꯊ꯭ꯋꯥꯏ ꯍꯦꯛꯇꯃꯛ ꯃꯥꯡꯒꯗꯕ ꯑꯗꯨꯒꯨꯝꯕ ꯌꯨꯝꯂꯥꯏ ꯆꯤꯡꯂꯤꯕ ꯃꯈꯣꯏꯒꯤ ꯌꯨꯝꯒꯤ ꯌꯦꯅꯈꯥ ꯄꯥꯎꯗꯥꯕꯤ ꯑꯗꯨꯕꯨ ꯀꯧꯊꯣꯛꯈ꯭ꯔꯦ꯫ ꯃꯇꯝ ꯑꯗꯨꯗ ꯌꯦꯅꯈꯥ ꯄꯥꯎꯗꯥꯕꯤꯅ, "ꯀꯔꯤꯒꯤꯅꯣ ꯅꯍꯩ ꯍꯩꯔꯦ ꯍꯥꯏꯕꯒꯤ ꯃꯇꯤꯛ ꯑꯩꯈꯣꯏꯕꯨ ꯁꯤꯖꯤꯟꯅꯅꯕ ꯍꯣꯠꯅꯔꯤꯕꯁꯤꯕꯣ? ꯌꯥꯝꯅ ꯊꯨꯅ ꯂꯥꯜꯂꯦ ꯍꯥꯏꯗꯨꯅ ꯍꯥꯏꯖꯔꯣ꯫ ꯑꯩꯒꯤ ꯁꯤꯟꯊꯥ ꯄꯥꯡꯕ ꯆꯠꯂꯒꯦ, ꯑꯩꯕꯨ ꯑꯃꯨꯛ ꯀꯧꯔꯒꯅꯨ꯫" ꯑꯗꯨꯝꯅ ꯍꯥꯏꯔꯛꯄꯗ ꯁꯦꯂꯨꯡꯕꯅ, "ꯍꯣꯏ, ꯊꯕꯛꯄꯨꯗꯤ, ꯁꯤꯟꯊꯥꯕꯨꯗꯤ ꯌꯥꯝꯅ ꯆꯤꯟꯕꯤꯔꯝꯒꯅꯤ, ꯑꯗꯨꯕꯨ ꯑꯩꯒꯤ ꯏꯇꯦꯡ ꯑꯃꯇꯪꯗꯤ ꯄꯥꯡꯕꯤꯗꯕ ꯌꯥꯗ꯭ꯔꯦ꯫ ꯃꯥꯒꯤ ꯅꯣꯡꯊꯣꯟ ꯍꯥꯏꯕꯗꯨꯅ ꯑꯩꯒꯤ ꯀꯥꯗꯒꯤ ꯂꯨꯔꯕ ꯑꯩꯒꯤ ꯁꯅꯥꯒꯤ ꯈꯨꯖꯥꯏ ꯑꯃꯕꯨ ꯍꯨꯔꯥꯟꯗꯨꯅ ꯄꯨꯈ꯭ꯔꯦ꯫ ꯃꯗꯣ ꯂꯧꯅꯅꯕ ꯑꯩ ꯁꯤꯜꯂꯛꯂꯤꯕꯅꯤ꯫" ꯑꯗꯨꯝꯅ ꯍꯥꯏꯔꯛꯄꯗ ꯌꯦꯅꯈꯥ ꯄꯥꯎꯗꯥꯕꯤꯅ ꯍꯧꯅ ꯍꯧꯅ ꯅꯣꯛꯂꯒ ꯍꯥꯏ, "ꯑꯄꯪꯕ ꯁꯦꯂꯨꯡꯕ ꯍꯥꯏꯕ ꯃꯥꯏꯕ, ꯅꯍꯥꯛꯅ ꯈꯜꯂꯤꯕꯕꯨ ꯅꯍꯥꯛꯀꯤ ꯈꯨꯖꯥꯏ ꯑꯗꯨ ꯅꯍꯥꯛꯀꯤ ꯃꯔꯨꯞ ꯅꯣꯡꯊꯣꯟꯅ ꯂꯧꯔꯤꯕꯅꯤ ꯍꯥꯏꯗꯨꯅ ꯈꯜꯂꯤꯕ꯭ꯔꯥ? ꯅꯍꯥꯛꯀꯤ ꯀꯨꯝꯍꯩ ꯑꯁꯦ ꯌꯦꯡꯕꯕꯨ ꯑꯣꯟꯊꯣꯛꯅ ꯅꯨꯡꯉꯥꯏꯔꯤ꯫ ꯐꯩ, ꯐꯩ, ꯇꯧ, ꯇꯧ꯫" ꯑꯗꯨꯝꯅ ꯍꯥꯏꯔꯛꯄꯗ ꯁꯦꯂꯨꯡꯕꯅ, "ꯀꯔꯤꯅꯣ ꯍꯥꯏꯔꯤꯕꯁꯤꯕꯣ? ꯅꯣꯡꯊꯣꯟꯅ ꯂꯧꯗ꯭ꯔꯕꯗꯤ ꯀꯅꯥ ꯂꯥꯛꯇꯨꯅ ꯂꯧꯈ꯭ꯔꯕ?" ꯑꯁꯨꯝꯅ ꯍꯥꯏꯔꯛꯄꯗ ꯌꯦꯅꯈꯥ ꯄꯥꯎꯗꯥꯕꯤꯅ, "ꯅꯈꯣꯏꯅ ꯑꯣꯖꯥ, ꯑꯣꯖꯥ ꯍꯥꯏꯗꯨꯅ ꯀꯧꯔꯤꯕ ꯑꯉꯧ ꯁꯅꯥꯅ ꯚꯨꯠ ꯊꯥꯖꯤꯜꯂꯛꯇꯨꯅ, ꯂꯥꯏ ꯊꯥꯖꯤꯜꯂꯛꯇꯨꯅ ꯃꯗꯨꯕꯨ ꯄꯨꯗꯨꯅ ꯆꯠꯈ꯭ꯔꯕꯅꯤ꯫" ꯑꯁꯨꯝꯅ ꯍꯥꯏꯔꯛꯄꯗ ꯁꯦꯂꯨꯡꯕꯗꯤ ꯃꯩ ꯍꯧꯅ ꯁꯥꯎꯈ꯭ꯔꯦ꯫ ꯈꯨꯖꯥꯏ ꯑꯗꯨꯒꯤ ꯃꯔꯝꯗ ꯃꯍꯥꯛꯅ ꯈꯪꯗꯣꯛꯂꯒ, ꯑꯩꯉꯣꯟꯗꯒꯤ ꯈꯨꯖꯥꯏ ꯑꯗꯣ ꯍꯨꯔꯥꯟꯗꯨꯅ ꯄꯨꯈ꯭ꯔꯦ ꯍꯥꯏꯗꯨꯅ ꯃꯈꯣꯏꯅ ꯍꯥꯏꯕꯗꯤ ꯁꯦꯂꯨꯡꯕꯅ ꯈꯜꯂꯤꯕꯅ ꯑꯣꯖꯥ ꯑꯗꯨꯅ ꯍꯨꯔꯥꯜꯂꯒ ꯃꯍꯥꯛꯅ ꯑꯣꯏꯅ ꯁꯤꯖꯤꯟꯅꯈ꯭ꯔꯦ ꯍꯥꯏꯗꯨꯅ ꯈꯜꯂꯤꯕꯅꯤ꯫ ꯃꯁꯤꯗꯒꯤꯗꯤ ꯁꯦꯂꯨꯡꯕ ꯃꯩ ꯍꯧꯅ ꯁꯥꯎꯗꯨꯅ ꯃꯍꯥꯛꯀꯤ ꯀꯥꯗ ꯆꯪꯁꯤꯜꯂꯛꯂꯤ꯫ ꯅꯣꯡꯉꯥꯟꯕ ꯉꯥꯏꯍꯟꯅꯤꯡꯕꯅ ꯃꯍꯥꯛ ꯄ꯭ꯔꯣꯛ ꯄ꯭ꯔꯣꯛ ꯆꯥꯛꯂꯕꯅꯤ꯫ ꯃꯍꯥꯛ ꯃꯇꯣꯝꯇ ꯑꯃꯥꯏꯕ ꯃꯍꯥꯛꯀꯤ ꯑꯣꯖꯥ ꯑꯉꯧ ꯁꯅꯥꯒꯤ ꯃꯌꯨꯝꯗ ꯆꯠꯇꯨꯅ ꯊꯕꯛ ꯑꯗꯣ ꯀꯔꯤꯒꯤꯗꯃꯛꯇ ꯇꯧꯔꯤꯕꯅꯣ, ꯈꯨꯖꯥꯏ ꯑꯗꯨ ꯌꯥꯝꯅ ꯊꯨꯅ ꯄꯤꯔꯛꯎ ꯍꯥꯏꯔꯨꯒꯦ ꯈꯟꯗꯨꯅ ꯂꯩꯔꯤꯕꯅꯤ꯫ ꯑꯁꯨꯝꯅ ꯁꯥꯎꯔꯪ ꯌꯨꯔꯪꯅꯅ ꯋꯥꯅ ꯂꯩꯔꯛꯄꯅ ꯅꯣꯡ ꯉꯥꯟꯊꯣꯔꯛꯂꯤ꯫ ꯅꯣꯡ ꯉꯥꯟꯊꯣꯔꯛꯄꯗꯨꯗ ꯁꯦꯂꯨꯡꯕ ꯃꯍꯥꯛꯀꯤ ꯑꯣꯖꯥ ꯑꯉꯧꯁꯅꯥꯒꯤ ꯃꯌꯨꯝꯗ ꯆꯠꯅꯅꯕ ꯇꯧꯔꯛꯄꯗ ꯑꯁꯣꯝꯗꯒꯤ ꯅꯣꯡꯊꯣꯟꯅ ꯁꯦꯂꯨꯡꯕꯗ ꯑꯅꯝ ꯑꯍꯥ ꯆꯨꯅꯅꯕ ꯊꯕꯛ ꯈꯔ ꯑꯁꯣꯝꯗꯒꯤ ꯋꯥꯏ ꯀꯌꯥ ꯑꯃ ꯊꯥꯗꯨꯅ ꯃꯗꯨꯗꯩꯗꯨꯗ ꯃꯍꯥꯛꯅ ꯀꯔꯤꯒꯨꯝꯕ ꯃꯈꯜꯒꯤ ꯃꯅꯥ ꯈꯔ ꯍꯥꯞꯆꯤꯜꯂꯒ ꯏ ꯈꯔꯁꯨ ꯇꯥꯍꯟꯗꯨꯅ ꯃꯍꯥꯛꯀꯤ ꯃꯈꯨꯠ ꯂꯦꯟꯊꯠꯆꯗꯨꯅ ꯏ ꯇꯥꯍꯜꯂꯒ ꯀꯥꯡꯉꯩ ꯈꯨꯗꯨꯅ ꯀꯔꯤꯒꯨꯝꯕ ꯑꯃ ꯇꯧꯕ ꯍꯧꯔꯛꯂꯤ꯫ ꯑꯗꯨꯝꯅ ꯑꯌꯨꯛ ꯑꯉꯟꯕꯗꯨꯗ ꯁꯦꯂꯨꯡꯕꯒꯤ ꯃꯁꯥꯗ ꯀꯔꯤꯒꯨꯝꯕ ꯈꯨꯠꯂꯥꯏ ꯑꯃꯅ ꯊꯥꯔꯛꯄꯒꯨꯝ ꯋꯥꯍꯜꯂꯛꯄꯗꯨꯗ ꯁꯦꯂꯨꯡꯕ ꯅꯣꯡꯊꯣꯟꯕꯅ ꯃꯉꯣꯟꯗ ꯇꯧꯔꯛꯂꯤꯕꯁꯤ ꯀꯔꯤꯁꯨ ꯀꯥꯟꯅꯔꯔꯣꯏ ꯍꯥꯏꯕꯗꯨ ꯍꯥꯏꯔꯨꯒꯦ ꯈꯜꯂꯗꯨꯅ ꯃꯍꯥꯛ ꯌꯥꯝꯅ ꯋꯥꯅ ꯅꯣꯡꯊꯣꯟꯕꯒꯤ ꯃꯌꯨꯝꯗ ꯂꯥꯛꯈꯤ꯫ ꯃꯇꯝ ꯑꯗꯨꯗ ꯅꯣꯡꯊꯣꯟꯅ, "ꯑꯣ, ꯅꯍꯥꯛ ꯈꯥꯡꯕ ꯉꯝꯗꯗꯨꯅ ꯑꯩꯒꯤ ꯏꯅꯥꯛꯇ ꯂꯥꯛꯂꯕꯣꯏꯔꯦ꯫ ꯍꯩ, ꯅꯪꯅ ꯈꯪꯒꯗꯕꯅꯤ, ꯑꯍꯤꯡꯗꯒꯤ ꯍꯦꯟꯗꯣꯛꯇꯨꯅ ꯑꯌꯨꯛ ꯅꯨꯡꯊꯤꯜꯒꯤ ꯃꯇꯝꯗ ꯐꯥꯎꯕ ꯅꯪꯕꯨ ꯂꯥꯛꯅꯔꯛꯀꯗꯧꯔꯤꯕꯅꯤ꯫ ꯑꯗꯨꯅ ꯌꯥꯝꯅ ꯊꯨꯅ ꯈꯨꯖꯥꯏ ꯑꯗꯣ ꯑꯩꯒꯤꯁꯨ ꯁꯔꯨꯛ ꯄꯤꯔꯛꯀꯗꯕꯅꯤ, ꯅꯠꯇ꯭ꯔꯒꯅ ꯏꯕꯥꯅꯤ ꯊꯥ ꯑꯃꯃꯝ ꯑꯗꯣ ꯋꯥꯏꯅꯁꯤ꯫" ꯑꯗꯨꯝꯅ ꯍꯥꯏꯔꯛꯄꯗ ꯁꯦꯂꯨꯡꯕꯅ, "ꯅꯠꯇꯦ, ꯅꯠꯇꯦ, ꯈꯨꯖꯥꯏ ꯑꯗꯣ ꯑꯩꯒꯤ ꯏꯅꯥꯛꯇ ꯂꯩꯇ꯭ꯔꯦ꯫ ꯑꯩꯈꯣꯏꯒꯤ ꯑꯣꯖꯥ ꯑꯃꯥꯏꯕ ꯑꯉꯧꯁꯅꯥꯅ ꯄꯨꯈ꯭ꯔꯦ꯫" ꯑꯗꯨꯝꯅ ꯍꯥꯏꯔꯛꯄꯗ ꯅꯣꯡꯊꯣꯟꯗꯤ, "ꯀꯔꯤ ꯍꯥꯏꯕ? ꯑꯩꯈꯣꯏꯒꯤ ꯑꯣꯖꯥꯃꯛꯅ ꯃꯗꯨꯕꯨ ꯍꯨꯔꯥꯟꯈ꯭ꯔꯕ? ꯐꯩ, ꯑꯗꯨꯗꯤ ꯑꯩꯈꯣꯏ ꯍꯧꯖꯤꯛ ꯀꯔꯤ ꯇꯧꯒꯅꯤ?" ꯑꯗꯨꯝꯅ ꯍꯥꯏꯔꯛꯄꯗ ꯁꯦꯂꯨꯡꯕꯅ, "ꯑꯣꯖꯥ ꯑꯗꯨꯒꯤ ꯃꯅꯥꯛꯇꯒꯤ ꯂꯧꯔꯨꯒꯗꯕꯅꯤ꯫ ꯀꯔꯤꯒꯨꯝꯕ ꯌꯥꯔꯛꯇ꯭ꯔꯕꯗꯤ ꯏꯕꯥꯅꯤ ꯆꯪꯗꯨꯅ ꯃꯗꯨꯕꯨ ꯅꯝꯗꯨꯅ ꯂꯧꯒꯗꯕꯅꯤ꯫ ꯑꯗꯨꯒ ꯈꯨꯖꯥꯏ ꯑꯗꯨ ꯏꯕꯥꯅꯤ ꯊꯥ ꯑꯃꯃꯝ ꯋꯥꯏꯅꯁꯤ꯫" ꯑꯗꯨꯝꯅ ꯃꯈꯣꯏ ꯑꯅꯤ ꯌꯥꯅꯕ ꯄꯨꯔꯛꯂꯗꯨꯅ ꯃꯈꯣꯏ ꯑꯅꯤ ꯑꯉꯧꯁꯅꯥꯒꯤ ꯃꯌꯨꯝꯗ ꯆꯠꯅꯅꯕ ꯁꯦꯝ ꯁꯥꯈꯤ꯫ ꯋꯥꯔꯤ ꯑꯁꯤꯒꯤ ꯅꯤꯄꯥꯟꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯄꯨꯝꯅꯃꯛꯄꯨ ꯑꯔꯣꯏꯕꯗ ꯑꯃꯨꯛꯀ ꯍꯟꯅ ꯈꯨꯔꯨꯝꯖꯔꯤ꯫